ꯍꯧꯅꯕ꯭ꯔꯥ ꯌꯦꯡꯉꯣꯕ꯫ ꯑꯩꯅ ꯂꯩꯁꯥꯕꯤ ꯀꯣꯏꯕꯗꯨꯗꯤ ꯄꯩꯁꯥ ꯇꯤꯡꯗꯣꯏ ꯁꯔꯨꯛꯇꯤ ꯃꯧ ꯀꯣꯏꯕꯅ ꯄꯩꯁꯥ ꯇꯤꯡꯒꯦꯅ ꯃꯧꯁꯦ ꯀꯣꯏꯕꯅꯦꯕ ꯑꯩꯅꯀꯣ꯫ ꯃꯧꯁꯦ ꯀꯣꯏꯔꯦ, ꯑꯗꯨꯒ ꯃꯃꯥꯅ ꯃꯌꯨꯝꯗ ꯆꯥꯛ ꯆꯥꯁꯤ ꯂꯥꯛꯑꯣꯅ ꯀꯧꯋꯦꯅ, ꯆꯥꯛ ꯆꯔꯥ ꯑꯃ ꯆꯥꯁꯦꯅ꯫ ꯑꯩꯁꯨ ꯆꯠꯂꯨꯕꯅꯦ, ꯑꯗꯨ ꯀꯩ ꯍꯥꯏꯒꯦꯗ ꯃꯃꯥꯅ, "ꯑꯁ, ꯊꯥꯔ ꯊꯧ ꯉꯝꯗꯕ ꯏꯕꯨꯡꯉꯣ, ꯅꯉꯣꯟꯗ ꯊꯥꯔꯐꯥꯎ ꯇꯣꯡ ꯉꯝꯗꯕ ꯅꯉꯣꯟꯗ ꯑꯩ ꯏꯆꯥꯅꯨꯄꯤ ꯄꯤꯔꯣꯏ" ꯁꯤꯅꯦꯕ ꯍꯥꯏꯔꯛꯏꯁꯦ꯫ ꯑꯗꯨ ꯑꯩꯗꯤ ꯍꯥꯏ, ꯊꯥꯔ ꯇꯣꯡꯕꯗꯤ ꯂꯥꯏꯔꯗꯅ ꯃꯤꯉꯣꯟꯗꯤ ꯈꯣꯡꯎꯞ ꯐꯥꯎ ꯋꯥꯏꯔ ꯇꯣꯡꯉꯤꯅꯦꯕ ꯑꯩꯅ ꯇꯣꯡꯉꯤꯁꯦ꯫ ꯑꯗꯣ ꯊꯥꯔ ꯑꯃ ꯂꯩꯔꯒ ꯊꯥꯔ ꯑꯃ ꯇꯣꯡ ꯉꯝꯗꯣꯏ ꯇꯥꯔꯒꯗꯤ ꯀꯩ ꯀꯥꯟꯗꯒꯤ ꯃꯥ ꯀꯣꯏꯗꯣꯏ ꯁꯔꯨꯛꯇꯤ ꯂꯩꯁꯥꯕꯤ ꯃꯁꯛ ꯐꯖꯕ ꯑꯃ ꯀꯣꯏꯔꯒ ꯁꯥꯃꯨ ꯄꯥꯇꯨ ꯑꯗꯨꯝ ꯅꯝꯃꯨ ꯌꯥꯏ ꯑꯩꯅ꯫ ꯑꯗꯣ ꯑꯗꯨ ꯁꯔꯨꯛꯇꯤ ꯑꯩ ꯃꯃꯥꯗ ꯍꯥꯏꯔꯝꯕꯅꯦ, "ꯑꯩ ꯍꯟꯗꯛ ꯆꯍꯤꯁꯤꯒꯤ ꯅꯨꯄꯤꯒ ꯊꯤꯖꯔꯔꯣꯏ, ꯊꯤꯗ꯭ꯔꯨꯝ ꯑꯃ ꯄꯥꯏꯔ ꯃꯅꯝ ꯅꯝꯃ ꯂꯩꯔꯨꯒꯦ"꯫ ꯑꯁ, ꯂꯝꯁꯥꯡ ꯊꯧꯔꯛꯄꯁꯤꯗꯤ ꯋꯥꯔꯦ, ꯋꯥꯔꯦ꯫ ꯉꯥꯛꯇ ꯇꯨꯝꯃ ꯊꯧꯒꯦ꯫ ꯑꯁ꯫ ꯀꯥꯏ ꯌꯧꯔꯒꯦ ꯇꯧꯔꯤꯁꯤꯕꯣ? ꯃꯅꯤꯡꯗ ꯄꯨꯂꯤꯁꯇ ꯇꯥꯟꯅꯔꯛꯏꯁꯤꯅ꯫ ꯇꯥꯟꯅꯅꯤꯡ ꯇꯥꯟꯅꯖꯧꯍꯦ꯫ ꯑꯩꯈꯣꯏ ꯈꯪꯗꯦ, ꯑꯩꯈꯣꯏ ꯇꯨꯝꯕ ꯑꯣꯏꯅ ꯊꯧꯒꯥꯏꯔꯤꯁꯦ꯫ ꯅꯋꯥ ꯂꯧꯕꯤꯗꯦ꯫ ꯑꯣꯟꯂꯥꯏꯟ ꯃꯅꯤꯄꯨꯔꯤ ꯌꯨꯇ꯭ꯌꯨꯕ ꯆꯦꯅꯦꯜ ꯑꯁꯤꯕꯨ ꯌꯦꯡꯕꯤꯔꯤꯕ ꯃꯌꯥꯝ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯑꯩꯅ ꯉꯁꯤ ꯄꯨꯖꯔꯛꯂꯤꯕ ꯑꯦꯄ꯭ꯂꯤꯀꯦꯁꯟ ꯑꯁꯤꯒꯤ ꯃꯃꯤꯡꯗꯤ ꯇꯥꯎꯔꯁ ꯀꯧꯏ꯫ ꯇꯥꯎꯔꯁꯁꯤꯗꯒꯤ ꯃꯇꯧ ꯀꯔꯝꯅ ꯄꯩꯁꯥ ꯇꯥꯟꯒꯗꯕꯅꯣ ꯍꯥꯏꯕꯗꯨ ꯍꯥꯏꯖꯔꯛꯀꯦ꯫ ꯑꯦꯞꯁꯤ ꯑꯍꯥꯟꯕ ꯁꯥꯏꯟ ꯑꯞ ꯇꯧꯔꯕ ꯃꯇꯨꯡꯗ ꯁꯨꯃꯥꯏꯅ ꯏꯟꯇꯔꯐꯦꯁ ꯐꯪꯒꯅꯤ꯫ ꯃꯁꯤꯗꯒꯤ ꯑꯩ ꯁꯤꯗ 1782 ꯐꯪꯉꯦ꯫ ꯁꯤꯗꯒꯤ ꯃꯇꯧ ꯀꯔꯝꯅ ꯋꯤꯗ꯭ꯔꯣ ꯇꯧꯒꯗꯕꯒꯦ ꯍꯥꯏꯕꯗꯨꯁꯨ ꯑꯩ ꯎꯠꯆꯔꯛꯀꯦ꯫ ꯑꯗꯨꯒ ꯁꯤꯗꯒꯤ ꯀꯃꯥꯏꯅ ꯇꯧꯔꯒ ꯄꯩꯁꯥ ꯇꯥꯟꯒꯗꯕꯅꯣ ꯍꯥꯏꯕꯗꯨ ꯑꯩ ꯍꯥꯏꯖꯔꯛꯀꯦ꯫ ꯁꯤꯗꯒꯤ ꯑꯩꯈꯣꯏꯒꯤ ꯔꯤꯆꯥꯔꯖ ꯇꯧꯕꯒꯤ ꯅꯠꯇ꯭ꯔꯒꯅ ꯗꯤꯄꯣꯖꯤꯠ ꯇꯧꯕꯒꯤ ꯄꯩꯁꯥ ꯍꯥꯞꯄꯒꯤ ꯗꯔꯀꯥꯔ ꯇꯥꯗꯦ꯫ ꯖꯁ ꯔꯤꯐꯔ ꯈꯛ ꯇꯧꯔꯒ ꯄꯩꯁꯥ ꯇꯥꯟꯒꯗꯕꯅꯤ꯫ ꯑꯗꯨꯒ ꯑꯦꯞꯁꯤ ꯏꯟꯁꯇꯣꯜ ꯇꯧꯔꯒꯁꯨ ꯄꯩꯁꯥ ꯐꯪꯒꯅꯤ꯫ ꯃꯇꯧ ꯀꯔꯝꯅ ꯐꯪꯒꯗꯕꯅꯣ ꯍꯥꯏꯕꯗꯨ ꯑꯩ ꯍꯥꯏꯖꯔꯛꯀꯦ꯫ ꯁꯤꯗ ꯇꯤꯟꯄꯇꯤ ꯃꯥꯁꯇꯔꯁꯦ ꯀ꯭ꯂꯤꯛ ꯇꯧꯔꯣ꯫ ꯇꯤꯟꯄꯇꯤ ꯃꯥꯁꯇꯔꯁꯦ ꯀ꯭ꯂꯤꯛ ꯇꯧꯕ ꯃꯇꯝꯗ ꯃꯤ ꯑꯃ ꯔꯤꯐꯔ ꯇꯧꯕ ꯃꯇꯝꯗ 20 ꯔꯨꯄꯤꯁ ꯐꯪꯒꯅꯤ꯫ ꯑꯗꯨꯒ ꯃꯤꯗꯨꯅ ꯀꯩꯒꯨꯝꯕ ꯔꯤꯆꯥꯔꯖ ꯇꯧꯔꯛꯄ ꯇꯥꯔꯒꯗꯤ ꯑꯞ ꯇꯨ 30%ꯀꯤ ꯔꯤꯆꯥꯔꯖ ꯀꯃꯤꯁꯟ ꯐꯪꯒꯅꯤ꯫ ꯑꯗꯣ ꯁꯤꯗ ꯃꯣꯏꯒꯤ ꯇꯥꯛꯁ ꯃꯌꯥꯝ ꯂꯩꯔꯦ꯫ ꯁꯤꯒꯤ ꯇꯥꯛꯁꯁꯤꯡꯁꯤ ꯀꯝꯄ꯭ꯂꯤꯠ ꯇꯧꯕꯗ 150, 150, 30, 300, 300, 1000 ꯁꯨꯃꯥꯏꯅ ꯐꯪꯒꯅꯦꯕ꯫ ꯑꯗꯨꯒ ꯆꯞ ꯃꯥꯟꯅꯅ ꯇꯤꯟꯄꯇꯤ ꯒꯣꯜꯒꯤꯁꯨ, ꯁ꯭ꯂꯣꯠꯁ ꯃꯦꯇꯥꯒꯤꯁꯨꯅꯤ꯫ ꯑꯗꯨꯒ ꯃꯈꯥ ꯇꯥꯕꯗ ꯗꯥꯎꯟꯂꯣꯗ ꯑꯦꯟ ꯔꯦꯖꯤꯁꯇꯔ ꯑꯦꯞꯁꯦ ꯄꯤꯔꯤꯁꯤꯡꯁꯦ ꯌꯦꯡꯉꯣ, ꯑꯟꯑꯦꯀꯥꯗꯃꯤꯒꯨꯝꯕ, ꯀ꯭ꯔꯦꯗꯤꯠ ꯕꯤꯒꯨꯝꯕ, ꯄꯣꯂꯤꯁꯤ ꯕꯖꯥꯔ, ꯕ꯭ꯂꯣꯛ ꯕ꯭ꯂꯥꯁ, ꯕꯥꯏꯖꯨꯁ, ꯁ꯭ꯃꯥꯔꯠ ꯀꯣꯟ, ꯁꯤꯒꯤ ꯑꯦꯞꯁꯤꯡꯁꯤ ꯗꯥꯎꯟꯂꯣꯗ ꯇꯧꯕ ꯀꯥꯟꯗ ꯂꯨꯄꯥ 200 ꯐꯪꯕ ꯌꯥꯎꯔꯤ, ꯂꯨꯄꯥ 12 ꯐꯪꯕ ꯌꯥꯎꯔꯤ꯫ ꯁꯨꯃꯥꯏꯅ ꯇꯧꯔꯒ ꯁꯤꯗꯒꯤꯁꯨ ꯄꯩꯁꯥ ꯇꯥꯟꯕ ꯌꯥꯔꯦ꯫ ꯑꯗꯨꯒ ꯁꯤꯗ ꯐꯪꯉꯛꯏꯕ ꯄꯩꯁꯥꯁꯤꯡꯁꯤ ꯏꯃꯤꯗꯦꯠꯂꯤ ꯋꯤꯗ꯭ꯔꯣ ꯇꯧꯕ ꯌꯥꯏ꯫ ꯈꯨꯗꯛꯇ, ꯁꯝꯅ ꯍꯥꯏꯔꯕ ꯀꯥꯟꯗ ꯉꯁꯤ ꯋꯤꯗ꯭ꯔꯣ ꯇꯧꯔꯦꯗꯅ, ꯍꯧꯖꯤꯛ ꯁꯦꯀꯦꯟ 2ꯒꯤ ꯃꯅꯨꯡꯗ ꯑꯩꯈꯣꯏꯒꯤ ꯑꯦꯀꯥꯎꯟꯗ ꯄꯩꯁꯥ ꯆꯪꯉꯛꯀꯅꯤ꯫ ꯑꯗꯨꯒ ꯁꯤꯗ ꯑꯩ ꯎꯠꯆꯔꯛꯀꯦ, ꯁꯤꯗ ꯀꯃꯤꯁꯟ ꯗꯤꯇꯦꯜꯁ ꯁꯤꯗ ꯑꯩ ꯎꯠꯆꯔꯛꯀꯦ꯫ ꯑꯗꯨꯒ ꯁꯤꯗ ꯐꯪꯉꯤꯕ ꯄꯩꯁꯥꯁꯤꯡꯁꯤ ꯄ꯭ꯔꯨꯐꯁꯦ ꯂꯩꯔꯦ, ꯃꯌꯥꯝ ꯌꯦꯡꯕꯤꯌꯨ, ꯑꯗꯨꯝ ꯁꯣꯏꯗꯅꯃꯛꯀꯤ ꯐꯪꯕꯅꯤ꯫ ꯇꯥꯛꯁꯁꯤꯗ ꯀ꯭ꯂꯤꯛ ꯇꯧꯒꯦ, ꯑꯗꯨꯒ ꯁꯤꯗꯁꯨ ꯄꯩꯁꯥ ꯑꯗꯨꯝ ꯐꯪꯕꯅꯤ꯫ ꯏꯟꯚꯤꯇꯦꯁꯟꯁꯤꯗꯁꯨ ꯑꯃꯨꯛ ꯀ꯭ꯂꯤꯛ ꯇꯧꯒꯦ꯫ ꯁꯨꯃꯥꯏꯅ ꯇꯧꯔꯒ 130 ꯐꯪꯕ, 150 ꯐꯪꯕ, ꯁꯨꯃꯥꯏꯅ ꯃꯌꯥꯝ ꯌꯥꯎꯔꯦ꯫ 306 ꯐꯪꯕ, 172 ꯐꯪꯕ, ꯁꯨꯃꯥꯏꯅ ꯇꯧꯔꯒ ꯄꯩꯁꯥꯁꯤ ꯇꯥꯟꯒꯗꯕꯅꯤ꯫ ꯑꯗꯣ ꯐꯪꯉꯛꯏꯕ ꯄꯩꯁꯥꯗꯨ ꯁꯤꯗ ꯆꯣꯡꯊꯣꯔꯛꯀꯅꯤ꯫ ꯆꯣꯡꯊꯣꯔꯛꯑꯦ 1782꯫ 1782 ꯁꯤ ꯏꯔꯥꯏ ꯂꯥꯏꯅ ꯋꯤꯗ꯭ꯔꯣ ꯇꯧꯕ ꯌꯥꯏ꯫ ꯑꯗꯨꯅ ꯃꯌꯥꯝ ꯑꯦꯞꯁꯤ ꯄꯥꯝꯕꯤꯕ ꯇꯥꯔꯒꯗꯤ ꯑꯩ ꯗꯤꯁꯀ꯭ꯔꯤꯞꯁꯟꯗ ꯂꯤꯡꯛ ꯄꯤꯖꯔꯝꯒꯦ, ꯁꯣꯏꯗꯅꯃꯛꯀꯤ ꯗꯥꯎꯟꯂꯣꯗ ꯇꯧꯕꯤꯌꯨ, ꯑꯗꯨꯒ ꯔꯤꯐꯔ ꯑꯦꯟ ꯑꯔꯟ ꯇꯧꯔꯒ ꯄꯩꯁꯥ ꯇꯥꯟꯕꯤꯌꯨ꯫ ꯃꯁꯤꯗ ꯔꯤꯆꯥꯔꯖ ꯍꯥꯞꯄꯒꯤ ꯅꯠꯇ꯭ꯔꯒꯅ ꯏꯟꯚꯦꯁꯃꯦꯟ ꯇꯧꯕꯒꯤ ꯗꯔꯀꯥꯔ ꯁꯨꯛꯂꯩ ꯂꯩꯇꯦ꯫ ꯃꯔꯝ ꯑꯗꯨꯅ ꯑꯩꯅ ꯑꯦꯞꯁꯤ ꯄ꯭ꯔꯣꯃꯣꯠ ꯇꯧꯖꯕꯅꯤ꯫ ꯑꯗꯨꯅ ꯃꯌꯥꯝꯅ ꯏꯟꯇꯔꯦꯁꯇꯦꯠ ꯂꯩꯕ ꯇꯥꯔꯒꯗꯤ ꯑꯩ ꯗꯤꯁꯀ꯭ꯔꯤꯞꯁꯟꯗ ꯂꯤꯡꯛ ꯄꯤꯖꯔꯝꯒꯦ, ꯁꯣꯏꯗꯅꯃꯛꯀꯤ ꯗꯥꯎꯟꯂꯣꯗ ꯇꯧꯕꯤꯌꯨ, ꯑꯗꯨꯒ FB ꯒ꯭ꯔꯨꯞꯁꯤꯡꯗ ꯁꯤꯌꯔ ꯇꯧꯔꯒ, ꯂꯤꯡꯛꯁꯤ ꯁꯤꯌꯔ ꯇꯧꯔꯒ ꯄꯩꯁꯥ ꯇꯥꯟꯕꯤꯌꯨ꯫ Thank you so much for watching my video. Hope you have enjoyed and have a great day ahead. Thank you so much.